Good morning guys. ꯍꯧꯖꯤꯛ ꯑꯌꯨꯛꯀꯤ ꯄꯨꯡ 9:30 ꯇꯥꯔꯦ, ꯑꯗꯨꯒ ꯑꯩꯅ ꯍꯧꯖꯤꯛ ꯂꯩꯁꯤꯅ ꯆꯨꯔꯆꯥꯟꯄꯨꯔꯗꯅꯤ꯫ ꯑꯗꯨꯒ ꯑꯩꯒꯤ ꯁꯕꯁꯀ꯭ꯔꯥꯏꯕꯔꯅ ꯍꯥꯏꯕꯤꯔꯛꯄꯗꯣ, ꯑꯗꯨꯒꯤ ꯃꯇꯨꯡ ꯏꯟꯅ ꯉꯁꯤ ꯆꯨꯔꯆꯥꯟꯄꯨꯔꯒꯤ ꯀꯩꯊꯦꯜꯒꯤ ꯕ꯭ꯂꯣꯛ ꯑꯃꯇꯪ ꯁꯦꯝꯃꯛꯀꯦꯕ꯫ ꯍꯥꯏꯗꯤ ꯀꯔꯝꯕ ꯕꯖꯥꯔꯅꯣ? ꯕꯖꯥꯔ ꯑꯍꯨꯝ ꯂꯩꯌꯦꯕ ꯆꯨꯔꯆꯥꯟꯄꯨꯔꯁꯤꯗ꯫ ꯑꯣꯜ ꯕꯖꯥꯔ ꯍꯥꯏꯕ ꯑꯃ, ꯅ꯭ꯌꯨ ꯕꯖꯥꯔ ꯍꯥꯏꯕ ꯑꯃ, ꯑꯗꯨꯒ ꯇꯨꯏꯕꯣꯡ ꯕꯖꯥꯔ ꯍꯥꯏꯕ ꯑꯃꯒ꯫ ꯑꯗꯨꯒ ꯑꯩꯅ ꯍꯧꯖꯤꯛ ꯆꯠꯂꯤꯁꯤꯅ ꯅ꯭ꯌꯨ ꯕꯖꯥꯔꯅꯦꯕ꯫ ꯅ꯭ꯌꯨ ꯕꯖꯥꯔꯁꯤꯅ ꯕꯖꯥꯔ ꯑꯍꯨꯝꯁꯤꯗꯤ ꯈ꯭ꯋꯥꯏꯗꯒꯤ ꯏꯆꯥꯎ ꯆꯥꯎꯋꯦꯕ꯫ ꯑꯗꯨꯒ ꯍꯟꯗꯛꯇ ꯑꯩꯈꯣꯏ CM ꯕꯤꯔꯦꯟꯅꯒ ꯂꯥꯛꯑꯒ ꯕꯤꯜꯗꯤꯡ ꯁꯥꯈꯤꯕ, ꯁꯪꯒꯥꯈꯤꯕ ꯕꯤꯜꯗꯤꯡꯗꯨꯅꯦꯕ꯫ ꯑꯗꯨꯒꯤ ꯕ꯭ꯂꯣꯛ ꯃꯆꯥ ꯑꯝꯇ ꯁꯦꯝꯃꯛꯀꯦ꯫ ꯑꯗꯨꯅ ꯑꯩ ꯏꯟꯇ꯭ꯔꯣ ꯃꯆꯥ ꯑꯝꯇ꯫ ꯍꯜꯂꯣ ꯒꯥꯏꯁ, ꯑꯃꯨꯛꯇ ꯉꯁꯤ ꯀꯪꯂꯩꯄꯥꯛꯅ ꯄꯤꯕ ꯃꯌꯥꯝꯕꯨ ꯇꯔꯥꯝꯅ ꯑꯣꯛꯆꯔꯤ꯫ ꯑꯩ ꯃꯤꯌꯥꯝꯒꯤ ꯄꯛꯇꯕ ꯊꯣꯏ꯫ ꯑꯗꯣ ꯄꯛꯇꯕ, ꯉꯥꯏꯈꯣ, ꯕ꯭ꯂꯣꯛ ꯍꯥꯟꯅ ꯁꯦꯝꯃꯛꯈꯤꯒꯦ, ꯍꯣꯔꯦꯟ ꯋꯥ ꯀꯣꯟꯅ ꯉꯥꯡꯉꯒꯦ꯫ ꯗꯤꯖꯜ ꯑꯣꯇꯣꯗꯤ ꯐꯖꯅ ꯌꯥꯝꯃꯦ ꯑꯩꯈꯣꯏ ꯆꯨꯔꯆꯥꯟꯄꯨꯔꯗꯁꯨ꯫ ꯑꯗꯣ ꯆꯨꯔꯆꯥꯟꯄꯨꯔꯒꯤ ꯑꯣꯏꯅꯗꯤꯀꯣ, ꯗꯤꯚꯥꯏꯗꯔꯁꯦ ꯈꯥꯏꯗ꯭ꯔꯤꯕ꯫ ꯁꯨꯃꯥꯏꯅ ꯂꯩꯔꯤꯁꯦ, ꯁꯨꯃꯥꯏꯅ ꯈꯥ ꯂꯩꯔꯦ, ꯁ꯭ꯋꯥꯏꯗ ꯂꯩꯔꯤ꯫ ꯁꯤꯁꯨ ꯍꯟꯗꯛꯇꯅꯦ ꯂꯩꯔꯝꯃꯤꯁꯦ, ꯑꯩ ꯃꯃꯥꯡ ꯆꯠꯄꯗꯤ ꯂꯩꯔꯝꯗꯦꯕ꯫ ꯂꯝꯕꯤꯗꯤ ꯑꯗꯨꯛ ꯃꯇꯤꯛ ꯐꯖꯅ ꯆꯤꯜꯂꯦ ꯆꯨꯔꯆꯥꯟꯄꯨꯔꯁꯤꯁꯨ, ꯍꯥꯏꯅꯤꯡꯉꯥꯏ ꯂꯩꯇꯅ꯫ ꯁ꯭ꯋꯥꯏ ꯖꯒꯥꯗꯤ ꯁꯤ ꯕꯖꯥꯔ ꯗꯥꯏꯔꯦꯛ ꯅꯠꯇꯦꯕ, ꯁ꯭ꯋꯥꯏ ꯖꯒꯥꯁꯨ ꯄꯣꯠ ꯆꯩ ꯀꯩꯀꯩ ꯑꯗꯨꯝ ꯊꯥꯔꯒ ꯌꯣꯜꯂꯦꯕ, ꯊꯥꯔꯒ ꯑꯗꯨꯝ ꯐꯝꯃꯒ ꯂꯩꯌꯦꯕ ꯃꯈꯣꯏꯁꯨ꯫ ꯑꯗꯨꯒ ꯑꯩꯈꯣꯏꯒꯤ ꯁ꯭ꯋꯥꯏ ꯇ꯭ꯔꯥꯏꯕꯦꯜ ꯉꯥꯛꯇ ꯂꯩꯌꯦ, ꯑꯗꯨꯒ ꯃꯨꯁꯂꯤꯝꯁꯨ ꯑꯗꯨꯝ ꯇꯥꯏ꯫ ꯑꯗꯨꯒ ꯁꯣꯝ ꯀꯟ ꯆꯠꯂꯁꯨ ꯕꯖꯥꯔ ꯇꯥ ꯌꯥꯏꯑꯕ, ꯑꯗꯣ ꯁꯣꯝ ꯀꯟꯗ ꯑꯣꯏꯅ ꯆꯠꯁꯦ, ꯃꯅꯤꯡꯂꯣꯝꯗꯩ꯫ ꯒꯥꯏꯁ, ꯁꯤ ꯂꯩꯔꯦ ꯀꯩꯅꯣꯗꯣ, ꯍꯟꯗꯛ ꯕꯤꯔꯦꯟꯅ ꯁꯪꯒꯥꯈꯤꯕꯗꯣ꯫ ꯁꯤꯅ ꯃꯅꯤꯡꯅꯤꯀꯣ, ꯃꯃꯥꯡꯁꯦ ꯑꯁꯣꯝ ꯅꯥꯀꯟꯗꯒꯤ ꯀꯣꯏꯔ ꯂꯥꯛꯁꯦ, ꯑꯁꯣꯝ ꯅꯥꯀꯟꯗꯒꯤ ꯍꯥꯟꯅ ꯂꯥꯛꯁꯦ꯫ ꯑꯗꯨꯒ ꯁꯣꯔꯤ ꯒꯥꯏꯁ, ꯍꯥꯏꯗꯤ ꯅ꯭ꯌꯨ ꯕꯖꯥꯔ, ꯅ꯭ꯌꯨ ꯕꯖꯥꯔ ꯍꯥꯏꯈꯤꯕꯅꯤꯅꯀꯣ, ꯕꯖꯥꯔ ꯍꯥꯏꯕꯒꯤ ꯍꯦꯕꯤꯠꯁꯦ ꯑꯗꯨꯝ ꯂꯩꯌꯦꯕ꯫ ꯑꯗꯨꯒꯤꯗꯃꯛꯇ ꯉꯥꯛꯄꯤꯒꯅꯤ꯫ ꯑꯩ ꯌꯥꯔꯤꯃꯈꯩ ꯀꯩꯊꯦꯜꯗ ꯁꯦꯝꯗꯣꯛꯆꯅꯤꯡꯕꯅꯦ꯫ ꯑꯩꯁꯨ ꯀꯪꯂꯩꯄꯥꯛꯄꯨ ꯌꯥꯝꯅ ꯁꯞꯄꯣꯔꯠ ꯇꯧꯖꯕ ꯃꯤꯑꯣꯏ ꯑꯃꯅꯦ, ꯑꯗꯨꯅ ꯁꯦꯝꯗꯣꯛꯅꯕ ꯁꯨꯡꯁꯣꯏ ꯁꯣꯏꯗꯅ ꯍꯣꯠꯆꯒꯦ꯫ ꯁꯤ ꯔꯦꯁꯇꯨꯔꯦꯟ ꯑꯃ ꯂꯩꯅꯦ, ꯅꯥꯜꯂꯝꯗꯧ ꯃꯥꯜꯂꯤꯅꯦ꯫ ꯒꯥꯏꯁ, ꯑꯩꯅ ꯏꯍꯥꯟ ꯍꯥꯟꯅ ꯂꯥꯛꯏ ꯃꯐꯝꯁꯤꯅ ꯁꯥ ꯌꯣꯟꯐꯝꯅꯦꯕ꯫ ꯁꯤꯗꯅ ꯃꯣꯔꯦ ꯄꯣꯠ ꯆꯩ ꯌꯣꯜꯂꯦ, ꯑꯗꯨꯒ ꯁꯤꯗꯅ ꯁꯥ ꯉꯥꯛꯇꯅꯦꯕ ꯁꯤ ꯃꯅꯨꯡꯗ ꯌꯣꯜꯂꯤ꯫ ꯍꯥꯏꯗꯤ ꯁꯤꯒꯤ ꯃꯇꯦꯛꯁꯤꯅ ꯁꯥ, ꯁꯤꯗ ꯐꯪꯉꯤꯕ ꯁꯥꯁꯦ ꯑꯇꯩ ꯐꯪꯗꯦ, ꯀꯩꯅꯣ ꯐꯪꯉꯦ, ꯑꯣꯛꯀ ꯁꯟꯒ ꯐꯪꯉꯦ꯫ ꯑꯗꯣ ꯃꯅꯨꯡ ꯆꯪꯉꯒꯗꯤ ꯀꯥꯞꯄꯛꯑꯔꯣꯏꯒꯦ, ꯈꯨꯂꯥꯡꯈꯥꯡ ꯃꯇꯝꯁꯤꯗ ꯀꯩꯝ ꯂꯩꯗꯦ ꯑꯃꯨꯛ ꯇꯧꯔꯗꯤ ꯕꯤꯠ ꯂꯩꯇꯦꯗꯅ꯫ ꯁꯤ ꯃꯅꯨꯡꯁꯤꯗ ꯁꯥꯏꯠ ꯑꯃꯗꯅ ꯑꯣꯛꯅꯦ ꯌꯣꯟꯗꯣꯏꯁꯦ, ꯑꯗꯨꯒ ꯁꯥꯏꯠ ꯑꯃꯗ ꯁꯟꯅꯦ꯫ ꯑꯗꯣ ꯃꯣꯏ ꯁꯤꯗꯗꯤ ꯅꯨꯡꯇꯤꯒꯤ ꯁꯥꯁꯦ ꯀꯥꯏꯔ ꯀꯥꯏꯔ ꯌꯣꯜꯂꯦ, ꯈꯨꯗꯛ ꯈꯨꯗꯛꯇ꯫ ꯒꯥꯏꯁ, ꯑꯗꯨꯒ ꯁꯤꯁꯦ, ꯁꯤꯗ ꯎꯔꯤꯁꯦ, ꯑꯥꯒꯤꯁꯦ, ꯑꯁꯤꯁꯦ ꯀꯩꯅꯣꯅꯦꯕ, ꯍꯥꯟꯅ ꯁꯤꯃꯥ ꯍꯣꯜ ꯑꯣꯏꯔꯝꯃꯦꯕ ꯑꯩꯈꯣꯏꯒꯤ ꯆꯨꯔꯆꯥꯟꯄꯨꯔꯒꯤ꯫ ꯑꯗꯣ ꯁꯤꯃꯥ ꯍꯣꯜ ꯑꯣꯏꯔꯝꯕꯁꯦ ꯍꯧꯖꯤꯛꯇꯤ ꯀꯩꯅꯣ, ꯃꯥꯔꯀꯦꯠ ꯑꯣꯟꯊꯣꯛꯈ꯭ꯔꯦꯕ꯫ ꯃꯥꯔꯀꯦꯠ ꯑꯣꯟꯊꯣꯔꯛꯄꯗ, ꯑꯁꯤ ꯍꯣꯇꯦꯜꯁꯤꯁꯨ ꯅꯨꯡꯁꯤꯌꯦ, ꯀꯨꯏꯔꯕ ꯍꯣꯇꯦꯜꯅꯦ ꯑꯩꯈꯣꯏꯒꯤ ꯏꯃꯥꯟꯅꯕꯅ ꯂꯩꯔꯤꯉꯩꯒꯤ꯫ ꯑꯗꯨꯒ ꯑꯣꯏꯔꯝꯕ, ꯑꯗꯨ ꯊꯥꯏꯅ ꯁꯤꯃꯥ ꯍꯣꯜ ꯑꯣꯏꯔꯝꯕꯗꯣ, ꯑꯗꯨꯗ ꯆꯪꯁꯦꯕ꯫ ꯆꯪꯉꯒ, ꯑꯗꯨꯒ ꯁꯤꯁꯦ ꯍꯥꯟꯅ ꯁꯤꯃꯥ ꯍꯣꯜ ꯑꯣꯏꯔꯝꯕꯅꯦ, ꯑꯗꯨꯕꯨ ꯀꯩꯅꯣ ꯇꯧꯔꯦ, ꯉꯜꯂꯤꯕꯅꯤꯅ ꯊꯣꯡ ꯍꯥꯡꯗꯦ꯫ ꯁꯤꯗ ꯑꯣꯏꯔꯤꯁꯤꯅ ꯑꯩꯈꯣꯏꯒꯤ ꯗ꯭ꯔꯦꯁ ꯅꯨꯡ ꯌꯣꯟꯕꯗꯣ ꯑꯗꯨ ꯉꯥꯛꯇ ꯑꯣꯏꯕꯅꯦꯕ꯫ ꯑꯗꯣ ꯈꯪꯗꯦ, ꯅꯨꯡꯕꯨ ꯅꯨꯡꯁꯤ꯫ ꯂꯣꯏ ꯊꯨꯒꯥꯏꯔꯝꯃꯦ꯫ ꯍꯥꯟꯅꯗꯤ ꯁꯤ ꯃꯊꯛꯁꯦ ꯊꯨꯒꯥꯏꯍꯧꯗꯕꯅꯦ, ꯑꯗꯣ ꯍꯧꯖꯤꯛꯇꯤ ꯂꯣꯏ ꯊꯨꯒꯥꯏ ꯂꯩꯔꯝꯃꯦ꯫ ꯁꯤꯗꯅ ꯅꯨꯄꯤꯒꯤ ꯗ꯭ꯔꯦꯁ, ꯈꯣꯡꯎꯞ, ꯅꯨꯄꯥꯒꯤ ꯗ꯭ꯔꯦꯁ ꯑꯗꯨꯃꯥꯏꯅ ꯂꯣꯏ ꯌꯣꯜꯂꯦ꯫ ꯑꯗꯨꯒ ꯃꯣꯔꯦꯒꯤ ꯄꯣꯠꯁꯦ ꯍꯣꯡꯕꯗꯤ ꯆꯨꯔꯆꯥꯟꯄꯨꯔꯗꯅ ꯍꯦꯜꯂꯦ, ꯃꯣꯔꯦ ꯄꯣꯠ ꯍꯣꯡꯕꯁꯦ꯫ ꯍꯥꯏꯗꯤ ꯏꯝꯐꯥꯜ ꯂꯣꯝꯗꯗꯤ ꯌꯥꯝ ꯇꯥꯡ ꯇꯥꯡꯅ ꯍꯥꯏꯖꯜꯂꯦꯕ, ꯑꯗꯣ ꯆꯨꯔꯆꯥꯟꯄꯨꯔꯗꯗꯤ ꯃꯣꯏ ꯇꯥꯡꯅ ꯍꯥꯏꯗꯦ꯫ ꯑꯗꯨꯒ ꯇꯥꯎꯕ ꯈꯣꯠꯂꯁꯨ ꯃꯣꯏꯗꯤ ꯄꯥꯛꯅ ꯌꯥꯗꯦ, ꯍꯥꯏꯗꯤ ꯃꯣꯏꯅ ꯑꯉꯝꯕ ꯔꯦꯠꯇꯨꯗ ꯍꯥꯏꯔꯦꯗꯅꯀꯣ, ꯑꯗꯨꯒ ꯌꯥꯝ ꯀꯥ ꯍꯦꯟꯅ ꯃꯃꯜꯁꯦ ꯉꯥꯡꯅꯗꯦ꯫ ꯁꯤꯒꯤ ꯇꯋꯥꯔꯁꯦ ꯈꯪꯕ꯭ꯔꯥ, ꯊꯥꯏꯅ ꯈꯪꯕ꯭ꯔꯥ, ꯒꯥꯏꯁ, ꯌꯨꯡꯕ ꯀꯨꯏꯗ꯭ꯔꯤꯕ, ꯌꯨꯡꯕ ꯀꯨꯏꯗ꯭ꯔꯤꯕꯗ ꯈꯪꯕ꯭ꯔꯥ, ꯍꯥꯏꯗꯤ ꯑꯩꯈꯣꯏꯒꯤ ꯃꯨꯁꯂꯤꯝꯒꯤ ꯀꯩꯅꯣ ꯏꯇꯩꯃ ꯑꯃꯅ ꯃꯊꯛꯇ ꯌꯦꯡꯈꯠꯄꯖꯥꯠꯅꯦ꯫ ꯃꯥꯅ ꯁꯨꯝ ꯍꯥꯏꯗꯤ ꯇꯋꯥꯔꯁꯦ ꯀꯃꯥꯏꯅ ꯇꯧꯔꯤꯅꯣ ꯍꯥꯏꯅ ꯊꯥꯃꯨꯛ ꯐꯥꯔꯀꯥꯟꯗ, ꯑꯗꯨꯒ ꯂꯩꯆꯤꯟꯅ ꯄꯥꯏꯈꯤꯕꯩ ꯆꯦꯟꯕꯗꯣ, ꯑꯗꯨꯗ ꯃꯥꯗꯤ ꯇꯋꯥꯔꯗꯣ ꯇꯨꯔꯛꯑꯦꯅ ꯑꯁ ꯃꯌꯥꯝ ꯀꯨꯆꯦꯟ ꯆꯦꯟꯅꯕꯁꯤꯗꯤ ꯉꯥꯏꯍꯥꯛꯇ ꯅꯣꯛꯅꯤꯡꯉꯦ꯫ ꯑꯗꯨꯒ ꯂꯩꯆꯤꯟ ꯆꯦꯟꯈꯤꯕꯩ ꯇꯋꯥꯔ ꯇꯨꯕ ꯃꯥꯟꯕ ꯑꯣꯏ ꯂꯩꯔꯝꯕ ꯍꯥꯏꯇꯥꯔꯦ꯫ ꯀꯩꯝꯇ ꯇꯧꯔꯝꯗꯕ꯫ ꯂꯩꯔꯦ ꯑꯩꯈꯣꯏꯒꯤ ꯃꯦꯟ ꯀꯩꯊꯦꯜ꯫ ꯑꯗꯣ ꯑꯩꯈꯣꯏꯒꯤ ꯕꯖꯥꯔ ꯈꯨꯗꯤꯡꯃꯛꯁꯦ ꯃꯊꯛ ꯃꯈꯥ ꯁꯥꯔꯒ ꯃꯊꯛ ꯀꯩꯁꯨ ꯐꯝꯍꯟꯗꯕꯅꯦꯕ, ꯑꯦꯛꯁꯦꯞ ꯊꯧꯕꯥꯜ ꯕꯖꯥꯔ ꯅꯠꯇꯅ꯫ ꯑꯗꯨꯅ ꯁꯤꯒꯤ ꯃꯊꯛ ꯐꯝꯍꯟꯕ꯭ꯔꯥ ꯐꯝꯍꯟꯗꯕ꯭ꯔꯥ ꯌꯦꯡꯁꯤ꯫ ꯒꯥꯏꯁ, ꯃꯈꯣꯏꯁꯦ ꯃꯊꯛꯁꯨ ꯐꯝꯍꯟꯕ꯭ꯔꯥ ꯌꯦꯡꯁꯤꯀꯣ꯫ ꯃꯊꯛꯀꯤꯁꯦ ꯐꯪꯁꯟꯁꯦ ꯈꯪꯗꯦꯅꯦ꯫ ꯑꯩꯈꯣꯏ ꯃꯅꯤꯄꯨꯔꯗ ꯂꯩꯕ ꯕꯖꯥꯔꯈꯩꯁꯦ ꯑꯦꯛꯁꯦꯞ ꯊꯧꯕꯥꯜ ꯅꯠꯇꯅ ꯃꯊꯛ ꯑꯝꯇ ꯐꯝꯍꯟꯗꯕꯅꯦꯕ꯫ ꯁꯤꯁꯨ ꯃꯊꯛ ꯐꯝꯕ ꯍꯧꯗ꯭ꯔꯤ ꯃꯥꯜꯂꯦ꯫ ꯁꯤ ꯀꯔꯤꯒꯤꯅꯣ ꯈꯪꯗꯦ, ꯃꯈꯥꯗꯅ ꯀꯤꯗꯤ ꯀꯤꯗꯤ ꯏꯟꯅꯔ ꯐꯝꯃ ꯂꯩꯔꯅꯤ, ꯑꯗꯣ ꯃꯊꯛꯇꯅ ꯏꯍꯥꯡ ꯍꯥꯡꯉꯦ꯫ ꯃꯊꯛꯇꯅ ꯏꯍꯥꯡ ꯍꯥꯡꯉꯦ꯫ ꯕ꯭ꯂꯨ ꯂꯥꯏꯠ ꯑꯃ ꯂꯥꯛꯑꯦ꯫ ꯁꯤ ꯌꯥꯝ ꯐꯖꯕ ꯃꯥꯜꯂꯦ꯫ ꯀꯩꯅꯣ? ꯑꯣ, ꯒ꯭ꯂꯥꯁꯁꯦ ꯕ꯭ꯂꯨ ꯑꯣꯏꯕ, ꯑꯗꯨꯒ ꯕ꯭ꯂꯨ ꯂꯥꯏꯠ ꯆꯪꯉꯛꯄ꯫ ꯁꯤ ꯌꯥꯏꯅꯦ, ꯁꯤ ꯀꯟꯁꯦꯞ ꯇꯧꯕ ꯐꯖꯩ꯫ ꯑꯩ ꯇꯣꯉꯥꯟꯅ ꯕ꯭ꯂꯨ LED ꯂꯥꯏꯠꯀ ꯍꯥꯞꯄꯒ ꯃꯥꯟꯕ꯫ ꯒꯥꯏꯁ, ꯑꯥꯗ ꯂꯩꯔꯦ ꯕꯁ ꯄꯥꯔꯀꯤꯡ꯫ ꯑꯗꯣ ꯁꯣꯝ ꯈꯟ ꯆꯠꯂꯒ ꯁꯤꯃꯥ ꯍꯣꯜ ꯂꯩꯕꯗꯨꯅꯦꯕ ꯑꯩꯅ ꯇꯧꯔꯝꯕꯗꯣ꯫ ꯑꯗꯨ ꯒꯥꯏꯁ, ꯑꯥꯗ ꯂꯩꯁꯦ ꯎꯕ꯭ꯔꯥ? ꯇꯨ ꯁꯤ ꯀꯩꯅꯣ ꯀ꯭ꯔꯣꯁꯁꯦ, ꯁꯤ ꯆꯔꯆꯀꯤꯁꯦ, ꯁꯤꯁꯤꯗꯅꯦ ꯑꯩꯅ ꯅꯍꯥꯟ ꯕ꯭ꯂꯣꯛ ꯁꯦꯝꯕꯗꯣ ꯁꯟꯗꯦꯒꯤꯗ, ꯑꯗꯨꯗ ꯌꯥꯎꯕꯗꯣ꯫ ꯒꯥꯏꯁ, ꯑꯗꯨ ꯈꯪꯕ꯭ꯔꯥ, ꯒꯥꯏꯁ, ꯍꯥꯏꯗꯤ ꯑꯩꯈꯣꯏꯒꯤ ꯚꯤꯌꯨꯋꯔ ꯁꯕꯁꯀ꯭ꯔꯥꯏꯕꯔ ꯑꯩꯒꯤ ꯕꯇꯥꯂꯦꯟꯁꯤꯡꯅ ꯍꯥꯏꯕꯤꯔꯛꯄꯗ, ꯍꯥꯏꯗꯤ ꯈꯨꯒꯥ ꯗꯥꯝꯒꯤ ꯕ꯭ꯂꯣꯛ ꯁꯦꯝꯕꯤꯔꯣ, ꯆꯨꯔꯆꯥꯟꯄꯨꯔꯒꯤ ꯐꯖꯕ ꯕ꯭ꯂꯣꯛ ꯁꯦꯝꯕꯤꯔꯣ꯫ ꯑꯗꯨꯗ ꯑꯩ ꯁꯣꯔꯤ ꯁꯦꯝꯕ ꯉꯝꯃꯣꯏꯗꯣꯔꯦ ꯍꯥꯏꯕꯗꯤ ꯈꯪꯕ꯭ꯔꯥ, ꯑꯩꯅ ꯍꯩꯄꯥ ꯁꯥꯗꯅ ꯈꯪꯕ꯭ꯔꯥ, ꯑꯩ ꯒꯥꯔꯤꯁꯦ ꯌꯦꯡꯉꯨ ꯇꯨ꯫ ꯁꯤ ꯀꯃꯥꯏꯅ ꯑꯣꯏꯔꯛꯏꯅꯣ ꯍꯥꯏꯕ ꯃꯇꯝꯗ, ꯑꯩꯈꯣꯏꯒꯤ ꯍꯥꯏꯗꯤ ꯃꯦꯀꯥꯅꯤꯛ ꯃꯌꯥꯝ ꯑꯃ ꯂꯩꯗꯅ, ꯑꯗꯨꯅ ꯀꯤꯛ ꯍꯥꯞꯄ ꯌꯥꯏ, ꯀꯤꯛ ꯍꯥꯞꯄ ꯌꯥꯏ, ꯄꯜꯁꯔ 200ꯁꯨ ꯄꯥꯔꯠ ꯑꯃꯅꯤ ꯍꯥꯞꯆꯤꯜꯂ ꯀꯤꯛ ꯍꯥꯞꯄ ꯌꯥꯏꯅ ꯃꯌꯥꯝꯅ ꯍꯥꯏꯕ꯫ ꯑꯗꯨꯗ ꯍꯥꯞꯄ ꯌꯥꯕ ꯃꯥꯜꯂꯦ, ꯂꯣꯏ ꯁꯤꯗꯣꯛꯎꯔꯕ, ꯏꯟꯖꯤꯟ ꯀꯩꯀꯥ ꯂꯣꯏ ꯈꯥꯏꯗꯣꯛꯎꯔꯕ, ꯂꯣꯏ ꯂꯧꯊꯣꯛꯑꯕ, ꯑꯗꯣ ꯂꯥꯁꯇ ꯀꯤꯛ ꯍꯥꯞꯄ ꯌꯥꯔꯝꯗꯔꯦ, ꯃꯥꯟꯕꯇꯪ ꯑꯣꯏ ꯂꯩꯔꯝꯃꯦ꯫ ꯃꯥꯟꯕꯁꯤꯁꯨ ꯌꯥꯝ ꯊꯤꯅ ꯃꯥꯟꯕꯖꯥꯠꯅꯦ, ꯌꯥꯗꯕꯖꯥꯠꯅꯦ, ꯃꯥꯟꯕꯅ ꯌꯥꯔꯝꯗꯔꯦ, ꯗꯥꯏꯔꯦꯛ ꯑꯣꯏꯕꯗꯣ ꯗꯔꯀꯥꯔ ꯇꯥꯕ ꯑꯣꯏ ꯂꯩꯔꯝꯃꯦ꯫ ꯑꯗꯨꯅ ꯁꯦꯝꯕ ꯉꯝꯗ꯭ꯔꯦ꯫ ꯑꯗꯨꯒ ꯑꯩ ꯍꯌꯦꯡ ꯏꯝꯐꯥꯜ ꯍꯥꯏꯒꯠꯂꯅꯦꯕ, ꯏꯝꯐꯥꯜ ꯍꯥꯏꯒꯠꯂꯛꯑꯅꯤ꯫ ꯑꯗꯨꯅ ꯏꯝꯐꯥꯜ ꯊꯕꯛ ꯑꯃ ꯂꯩꯕ, ꯑꯗꯨꯅ ꯑꯩ ꯃꯈꯥ ꯇꯥꯅ ꯆꯠꯄ ꯉꯝꯗ꯭ꯔꯦ꯫ ꯑꯗꯨꯕꯨ ꯑꯩ ꯀꯝꯄꯜꯁꯔꯤ ꯑꯩ ꯕ꯭ꯂꯣꯛ ꯁꯦꯝꯃꯛꯈꯤꯅꯤ, ꯑꯩ ꯒꯥꯔꯤꯁꯨ ꯄꯨꯈꯠꯈꯤꯔꯣꯏ꯫ ꯊꯕꯛ ꯈꯨꯗꯛꯀꯤ ꯊꯕꯛ, ꯄꯥꯔꯁꯣꯅꯦꯜ ꯑꯣꯏꯕ ꯊꯕꯛ ꯂꯥꯛꯄꯒꯤꯅꯦ꯫ ꯑꯗꯨꯅ ꯑꯩ ꯑꯃꯨꯛ ꯊꯨꯅ ꯂꯥꯛꯈꯤꯅꯤ, ꯑꯗꯨꯒ ꯑꯩ ꯃꯈꯥ ꯇꯥꯕ ꯕ꯭ꯂꯣꯛ ꯁꯦꯝꯃꯛꯀꯅꯤ꯫ ꯌꯥꯝ ꯐꯖꯕ ꯃꯐꯝ ꯂꯩꯌꯦꯕ ꯑꯩꯈꯣꯏ ꯁꯤ ꯆꯨꯔꯆꯥꯟꯄꯨꯔꯗ ꯂꯩꯁꯦ, ꯁ꯭ꯋꯤꯃꯤꯡ ꯄꯨꯜ ꯂꯩ, ꯋꯥꯇꯔꯐꯣꯜ ꯂꯩ, ꯑꯗꯨꯗꯒꯤ ꯗꯥꯝ ꯂꯩ꯫ ꯑꯗꯨꯒ ꯋꯥꯇꯔꯐꯣꯜꯗꯨꯗꯤ ꯍꯧꯖꯤꯛꯇꯤ ꯏꯪꯕ ꯃꯇꯝꯗ ꯏꯁꯤꯡ ꯄꯥꯛꯅ ꯇꯥꯔꯝꯗꯧ ꯃꯥꯟꯗꯦ꯫ ꯑꯗꯨꯒꯤꯗꯃꯛꯇ I am so sorry꯫ ꯑꯗꯨꯕꯨ ꯅꯦꯛꯁ ꯇꯥꯏꯝ ꯁꯣꯏꯗꯅ ꯁꯦꯝꯃꯛꯀꯅꯤ꯫ ꯋꯥꯔꯧꯕꯗꯤ ꯐꯖꯅ ꯂꯩꯔꯝꯃꯅꯤꯗ ꯑꯩꯒꯤ ꯁꯕꯁꯀ꯭ꯔꯥꯏꯕꯔꯁꯤꯡꯗ, ꯍꯥꯏꯗꯤ ꯂꯣꯛꯇꯥꯛꯀꯤ ꯐꯖꯕ ꯁꯦꯝꯃꯣ ꯁꯦꯝꯃꯣꯁꯦ ꯌꯥꯝꯅꯦꯕ꯫ ꯑꯗꯣ ꯂꯣꯛꯇꯥꯛꯀꯤ ꯐꯖꯕꯗꯤ ꯈꯤꯇꯪ ꯀꯦꯃꯦꯔꯥ ꯈꯤꯇꯪ ꯐꯖꯕ ꯂꯩꯕ ꯉꯝꯃꯀꯥꯟꯗ ꯁꯦꯝꯁꯤꯔꯥ ꯍꯥꯏꯅ ꯈꯟꯖꯕ꯫ ꯑꯗꯣ ꯒꯥꯏꯁ, I will, I will. ꯑꯩ ꯁꯨꯡꯁꯣꯏ ꯁꯣꯏꯗꯅ ꯇꯧꯔꯛꯀꯅꯤ꯫ ꯍꯣꯏ, ꯈꯤꯇꯪ ꯉꯥꯏꯊꯣꯛ ꯉꯥꯏꯁꯤꯟ꯫ ꯃꯤꯑꯣꯏꯕꯅꯤꯅ ꯁꯣꯏꯕ ꯍꯥꯏꯁꯦ ꯇꯝꯕ ꯉꯝꯄꯣꯠꯇꯦꯗ꯫ ꯍꯥꯏꯗꯤ ꯎꯆꯦꯛꯄꯨ ꯀꯥꯏꯗꯩ ꯄꯥꯏꯔꯤ ꯑꯗꯨ ꯀꯥꯎꯊꯣꯛꯇꯅꯕꯀꯣ, ꯃꯁꯥ ꯀꯟꯅ ꯐꯥꯛꯇꯣꯛꯑ ꯂꯩꯗꯣ, ꯁꯨꯞꯆꯜꯂ ꯂꯩꯔ ꯇꯥꯔꯛꯄ ꯌꯥꯎꯔꯤ꯫ ꯉꯥꯕꯨ ꯏꯁꯤꯡꯗ ꯏꯔꯥꯛꯅꯔ ꯁꯤꯔꯤꯅꯦ꯫ ꯑꯗꯨ ꯑꯩ ꯕ꯭ꯂꯣꯛ ꯀꯟꯇꯤꯅ꯭ꯌꯨ ꯍꯧꯔꯒꯦ꯫ ꯍꯥꯏꯗꯤ ꯑꯉꯥꯡꯕ ꯄꯣꯠ ꯆꯩ ꯃꯌꯥꯝ ꯑꯃ ꯌꯣꯟꯕꯅꯦꯕ ꯑꯩꯈꯣꯏ ꯁꯤꯗꯁꯨ, ꯎꯆꯤꯒꯨꯝꯕ, ꯑꯗꯨꯗꯒꯤ ꯌꯣꯡꯒꯨꯝꯕꯗ ꯌꯣꯜꯂꯦꯕ ꯃꯔꯛ ꯃꯔꯛꯇ꯫ ꯑꯗꯣ ꯊꯑꯣꯏꯅ ꯌꯦꯡꯉꯒ ꯚꯤꯗꯤꯑꯣ ꯅꯝꯒꯦ ꯇꯧꯀꯥꯟꯗ ꯑꯃꯨꯛ ꯐꯪꯗ꯭ꯔꯦ, ꯑꯗꯨ ꯒ꯭ꯌꯥꯟ ꯇꯥꯗ꯭ꯔꯦ꯫ ꯑꯗꯣ ꯐꯪꯕ꯭ꯔꯥ ꯑꯝꯇ ꯌꯦꯡꯒꯦ꯫ ꯆꯥꯔꯦ꯫ ꯒꯨꯍꯥ ꯅꯝꯒꯦ, ꯒꯨꯍꯥ, ꯒꯨꯍꯥ, ꯒꯨꯍꯥ꯫ ꯅꯍꯥꯟ ꯅꯝꯒꯦ ꯇꯧꯕꯗꯣ ꯃꯤ ꯐꯤ ꯁꯨ ꯂꯩꯔꯝꯕꯗꯨꯗ ꯅꯝꯕ ꯅꯨꯡꯉꯥꯏꯇ꯭ꯔꯕ꯫ ꯇꯨ꯫ ꯋꯦꯜ, ꯁꯤꯗꯤ ꯌꯥꯝ ꯄꯥꯛꯅꯕꯨ ꯂꯨꯗꯦ, ꯐꯖꯅ ꯐꯖꯅ ꯂꯨꯕ ꯒꯨꯍꯥ ꯂꯩꯌꯦ꯫ ꯐꯨꯠ 50ꯃꯨꯛ ꯂꯨꯕ ꯁ꯭ꯋꯥꯏ ꯖꯒꯥꯗ ꯏꯁꯤꯡ ꯌꯥꯝ ꯐꯪꯉꯦꯕ꯫ ꯑꯗꯣ ꯁꯤ ꯏꯁꯤꯡꯁꯦ ꯉꯁꯪ ꯉꯥꯡꯉꯤꯗꯅ, ꯉꯥꯡꯕ ꯁꯤ ꯐꯤꯜꯇꯔ ꯇꯧꯗꯣꯏꯅꯦ꯫ ꯐꯤꯜꯇꯔ ꯇꯧꯕꯗ ꯆꯦꯛꯀ ꯂꯩꯉꯣꯏꯒ ꯍꯥꯞꯄꯤꯅꯦꯕ꯫ ꯑꯗ ꯐꯤꯜꯇꯔ ꯇꯧꯔꯀꯥꯟꯗ ꯁꯤꯗ ꯏꯁꯤꯡ ꯇꯥꯔꯛꯏ꯫ ꯎꯗ꯭ꯔꯥ? ꯁꯤꯗꯤ꯫ ꯑꯗꯣ ꯒꯥꯏꯁ, ꯁꯤ ꯚ꯭ꯌꯨꯁꯤꯅ ꯀꯩꯅꯣꯗ ꯅꯍꯥꯟ ꯁꯟꯗꯦꯗ ꯂꯧꯕ ꯚ꯭ꯌꯨꯗꯣ, ꯑꯗꯨꯒꯤ ꯃꯐꯝꯗꯨꯗꯒꯤꯅꯦ꯫ ꯍꯥꯏꯗꯤ ꯁꯟꯗꯦꯗꯗꯤ ꯃꯤ ꯀꯣꯝꯃꯦ, ꯑꯗꯨꯒ ꯍꯧꯖꯤꯛꯇꯤ ꯃꯤ ꯆꯤꯜꯂꯦ꯫ ꯑꯗꯨꯒ ꯍꯧꯖꯤꯛꯅ ꯑꯃꯨꯛ ꯅꯨꯃꯤꯠ ꯇꯥꯁꯜꯂꯛꯑꯦ, ꯅꯨꯡꯗꯥꯡ ꯑꯣꯏꯔꯦ꯫ ꯁꯤꯅ ꯅꯨꯡꯗꯥꯡꯒꯤ ꯚ꯭ꯌꯨ꯫ ꯑꯗꯨꯒ ꯒꯥꯏꯁ, ꯑꯩꯈꯣꯏ ꯆꯨꯔꯆꯥꯟꯄꯨꯔꯗꯗꯤ ꯈꯪꯕ꯭ꯔꯥ, ꯍꯥꯏꯗꯤ ꯅꯨꯃꯤꯠ ꯍꯦꯛ ꯇꯥ ꯇꯥꯔꯗꯤ ꯗꯨꯀꯥꯟ ꯀꯩꯀꯩ ꯊꯣꯡ ꯂꯣꯟꯖꯟꯅꯩ, ꯌꯥꯝ ꯊꯦꯡꯕꯨ ꯊꯣꯡ ꯍꯥꯡꯗꯦ꯫ ꯍꯧꯖꯤꯛ ꯁꯦꯀꯦꯟ ꯈꯔꯒꯤ ꯃꯃꯥꯡꯗ ꯌꯦꯡꯉꯤꯕ ꯚꯤꯗꯤꯑꯣ ꯀ꯭ꯂꯤꯞꯇꯣ, ꯚꯤꯗꯤꯑꯣꯗꯣ, ꯑꯗꯨꯅ ꯉꯔꯥꯡ, ꯁꯤꯅ ꯉꯁꯤ, ꯍꯥꯏꯕꯗꯤ ꯅꯣꯡꯉꯥꯜꯂꯒ ꯑꯃꯨꯛ ꯅꯝꯕꯅꯦ꯫ ꯃꯔꯝ ꯀꯩꯒꯤꯅꯣ ꯍꯥꯏꯕ ꯃꯇꯝꯗ, ꯈꯪꯕ꯭ꯔꯥ, ꯉꯔꯥꯡ ꯑꯩꯁꯦ ꯋꯥꯒ ꯉꯥꯡꯗ ꯈꯣꯠꯇꯅ ꯇꯧꯔ ꯅꯝꯃꯦꯕ꯫ ꯑꯗꯨꯒ ꯁꯤꯒꯤꯁꯦ, ꯁꯤ ꯍꯧꯇꯟꯅꯦꯕ, ꯍꯧꯇꯟꯒꯤꯁꯦ ꯂꯩꯗꯅ ꯈꯣꯠꯇ ꯇꯧꯔꯒ ꯎꯠꯇꯅ ꯉꯥꯡꯉꯦꯕ꯫ ꯑꯗꯣ ꯀꯩ ꯇꯧꯔꯝꯒꯦꯗꯣ ꯃꯌꯥꯝ ꯌꯦꯡꯕꯤꯌꯨ꯫ ꯑꯗꯨꯅ ꯒꯥꯏꯁ, ꯍꯥꯏꯗꯤ ꯈꯪꯕ꯭ꯔꯥ, ꯑꯩꯒꯤ ꯃꯥꯏꯞꯁꯦ ꯈꯪꯕ꯭ꯔꯥ, ꯉꯁꯤ ꯑꯃꯨꯛ ꯅꯝꯕ ꯌꯥꯔꯝꯃꯣꯏꯗ꯭ꯔꯥ? ꯑꯩ ꯃꯥꯏꯞꯁꯦ ꯈꯪꯕ꯭ꯔꯥ, ꯍꯥꯏꯗꯤ ꯁꯤ ꯖꯦꯛꯁꯦ ꯅꯝꯕ ꯌꯧꯗꯕ꯭ꯔꯥ ꯀꯩꯅꯣ ꯈꯪꯗꯦ꯫ ꯍꯥꯏꯗꯤ ꯕꯦꯛꯒ꯭ꯔꯥꯎꯟ, ꯌꯨꯝꯁꯦ ꯄꯤꯛꯄꯅꯦ, ꯕꯦꯛꯒ꯭ꯔꯥꯎꯟ ꯅꯣꯏꯁ ꯇꯥꯅꯤꯅ ꯃꯥꯏꯞ ꯍꯥꯞꯄꯒ ꯉꯥꯡꯕꯅꯦꯕ꯫ ꯑꯗꯨꯒ ꯀꯩꯝ ꯇꯥꯔꯝꯗꯦ, ꯄꯤꯟ ꯗ꯭ꯔꯣꯞ ꯁꯥꯏꯂꯦꯟꯗ ꯂꯩꯔꯝꯃꯦ꯫ ꯑꯗꯨꯒ ꯁꯤ ꯍꯧꯇꯪꯒꯤ ꯕ꯭ꯂꯣꯛꯇꯨꯁꯨ ꯉꯔꯥꯡ ꯂꯩꯔꯛꯄꯅꯦ꯫ ꯑꯗꯣ ꯉꯔꯥꯡꯗꯤ ꯇꯪꯈꯥꯏ ꯑꯃꯈꯛꯇꯪ ꯉꯥꯏꯔꯕꯅꯦꯕ꯫ ꯍꯥꯏꯗꯤ ꯑꯩꯅ ꯕ꯭ꯂꯣꯛ ꯁꯦꯝꯅꯤ ꯈꯪꯗꯕꯗꯨꯗ ꯑꯩꯈꯣꯏ ꯏꯇꯩꯃꯅ ꯆꯥꯊꯣꯛꯈ꯭ꯔꯕ꯫ ꯑꯗꯨꯒ ꯕ꯭ꯂꯣꯛ ꯁꯦꯝꯅꯕꯅꯦ ꯍꯥꯏꯕꯗꯨꯗꯒꯤ ꯇꯪꯈꯥꯏ ꯑꯃ ꯈꯥꯛꯑ ꯊꯝꯕꯅꯦꯕ꯫ ꯑꯗꯨ ꯇꯪꯈꯥꯏꯗꯣ ꯅꯝꯕꯅꯦ꯫ ꯑꯗꯨꯒ ꯕ꯭ꯂꯣꯛꯇꯣ ꯌꯥꯔꯦ ꯈꯣꯠꯂꯦ ꯆꯥꯊꯣꯛꯈ꯭ꯔꯦ꯫ ꯑꯗꯨꯒ ꯑꯃꯨꯛ ꯑꯗꯨꯒ ꯑꯃꯨꯛ ꯚꯤꯗꯤꯑꯣꯗ ꯑꯃꯨꯛ ꯑꯣꯗꯤꯑꯣꯗ ꯆꯠꯂꯝꯗ꯭ꯔꯦ, ꯆꯠꯂꯝꯗ꯭ꯔꯕꯅꯤꯅ ꯑꯗꯨꯒ ꯍꯧꯖꯤꯛ ꯑꯃꯨꯛ ꯂꯩꯔꯨꯅꯤ꯫ ꯉꯁꯥꯏ ꯑꯃꯨꯛ ꯂꯩꯕꯅꯦ, ꯑꯗꯣ ꯍꯧꯖꯤꯛ ꯄꯨꯔꯛꯑꯦ꯫ ꯑꯩꯁꯨ ꯅꯨꯃꯤꯗꯥꯡ ꯋꯥꯏꯔꯝ ꯑꯣꯏꯔꯦ꯫ ꯑꯗꯨꯒ ꯑꯩ ꯀꯩ ꯀꯩ ꯍꯥꯏꯒꯗꯕꯅꯣ ꯀꯥꯎꯈ꯭ꯔꯦꯅꯦ꯫ ꯑꯣ, ꯑꯃꯗꯤ ꯅꯤꯡꯁꯤꯡꯉꯦ, ꯍꯥꯏꯗꯤ ꯑꯩꯒꯤ ꯕ꯭ꯂꯣꯛ ꯑꯃ ꯂꯩꯔꯦꯕ, ꯍꯥꯏꯗꯤ ꯊꯥꯏꯅ ꯑꯩꯈꯣꯏꯒꯤ ꯃꯩꯇꯩ ꯇꯥꯕ ꯈꯨꯟ ꯑꯃꯗ ꯅꯝꯕꯒꯤ, ꯍꯥꯏꯗꯤ ꯖꯧꯒꯦꯡꯒꯤ, ꯍꯥꯏꯗꯤ ꯑꯩꯅ ꯁꯤꯗ ꯂꯥꯛꯏꯁꯦ, ꯍꯥꯏꯗꯤ ꯑꯁꯦꯡꯕꯒꯤ ꯍꯥꯏ ꯇꯥꯔꯗꯤ ꯑꯉꯥꯡꯒꯤ ꯃꯔꯨ ꯀꯣꯛꯄꯒ ꯑꯗꯨꯗꯒꯤ ꯑꯩꯈꯣꯏꯒꯤ ꯂꯥꯏ ꯂꯧꯈꯠꯄꯒ ꯌꯨꯝꯒꯤ ꯑꯗꯨ ꯑꯅꯤꯒꯤꯗꯃꯛꯇ ꯂꯥꯛꯄꯅꯦꯕ꯫ ꯑꯩꯈꯣꯏ ꯗꯥꯏꯔꯦꯛꯇꯤ ꯅꯠꯇꯦ, ꯈꯪꯕ꯭ꯔꯥ? ꯑꯩꯈꯣꯏ ꯆꯤꯆꯦ ꯍꯣꯏꯒꯤ ꯂꯥꯏ ꯂꯧꯈꯠꯄꯒꯤ꯫ ꯑꯗꯨꯒꯤ, ꯑꯗꯣ ꯃꯔꯨ ꯀꯣꯛꯄ ꯅꯨꯃꯤꯠꯇꯨꯗ ꯃꯣꯏ ꯑꯗꯥꯏ ꯂꯩꯀꯥꯏꯒꯤ ꯕ꯭ꯂꯣꯛ ꯅꯝꯕꯅꯦꯕ, ꯑꯗꯥꯏꯒꯤ ꯃꯩꯇꯩ ꯇꯥꯕ ꯖꯒꯥꯒꯤ꯫ ꯑꯗꯨꯒꯤ ꯕ꯭ꯂꯣꯛ ꯑꯃꯗꯨꯗꯤ ꯏꯗꯤꯇꯤꯡ ꯇꯧꯗ꯭ꯔꯤ꯫ ꯑꯗꯨ ꯏꯗꯤꯇꯤꯡ ꯂꯣꯏꯔꯒ ꯑꯗꯨ ꯑꯃꯒ ꯊꯥꯒꯠꯂꯛꯈꯤꯅꯤ ꯆꯨꯔꯆꯥꯟꯄꯨꯔ ꯕ꯭ꯂꯣꯛꯀꯤ꯫ ꯑꯗꯣ ꯆꯨꯔꯆꯥꯟꯄꯨꯔ ꯕ꯭ꯂꯣꯛꯀꯤ ꯃꯇꯥꯡꯗ ꯌꯦꯡꯅꯤꯡꯉꯒꯗꯤ ꯑꯗꯨ ꯕ꯭ꯂꯣꯛꯇꯨꯁꯨ ꯉꯥꯏꯕꯤꯌꯨ꯫ ꯑꯗꯨꯒ ꯁꯤꯁꯦ ꯀꯩꯅꯣꯅꯦꯕ, ꯑꯩꯈꯣꯏ ꯁ꯭ꯋꯥꯏꯗꯅ ꯍꯧꯇꯟ ꯍꯧꯇꯟ ꯍꯥꯏꯕ, ꯑꯇꯣꯞꯄ ꯇꯝꯗꯗꯤ ꯐꯪꯗꯕꯅꯦ, ꯑꯗꯣ ꯆꯤꯡꯗꯗꯤ ꯐꯪꯉꯝꯕ ꯌꯥꯏ, ꯐꯪꯉꯝꯗꯕ ꯌꯥꯏ, ꯈꯪꯗ꯭ꯔꯦ꯫ ꯑꯗꯨꯒ ꯀꯃꯥꯏꯅ ꯁꯥꯕꯅꯣ ꯍꯥꯏꯕ ꯃꯇꯝꯗ ꯃꯣꯏꯁꯦ ꯁꯤꯁꯦ ꯆꯥꯛꯍꯥꯎꯗꯣ, ꯆꯦꯡꯗꯣ ꯑꯗꯨ ꯇꯛꯈꯥꯏꯔꯒ ꯐꯨꯠꯂꯒ ꯁꯥꯕ꯭ꯔꯥ ꯀꯩꯅꯣꯝ ꯇꯧꯕꯅꯦ꯫ ꯑꯩ ꯆꯞ ꯆꯥꯕꯤꯗꯤ ꯈꯪꯗꯦ꯫ ꯑꯗꯥꯏꯅ ꯆꯥꯛꯍꯥꯎꯗꯤ ꯆꯥꯛꯍꯥꯎꯅꯦ, ꯑꯗꯣ ꯅꯞ ꯅꯞ ꯂꯥꯎꯕꯅꯦꯕ꯫ ꯑꯗ ꯑꯉꯥꯡꯉꯩꯗ ꯑꯩꯅ ꯌꯥꯝ ꯄꯥꯝꯅ ꯆꯥꯕꯅꯦꯕ, ꯑꯗꯨꯒ ꯍꯥꯡꯇꯣꯛꯄ ꯌꯥꯗ꯭ꯔꯦ꯫ ꯑꯗ ꯁꯤꯁꯨ ꯑꯗꯨꯝ ꯍꯥꯏꯗꯤ ꯆꯨꯔꯆꯥꯟꯄꯨꯔꯗ ꯐꯪꯕ ꯄꯣꯠ ꯑꯇꯣꯞꯄꯗ ꯐꯪꯗꯕꯅꯤꯅ ꯑꯗꯨꯒꯤꯅꯦꯕ꯫ ꯇꯣ, ꯑꯗ ꯁꯤ ꯅꯞꯄꯦꯗꯅ ꯁꯤꯅꯦ꯫ ꯆꯉꯥꯡꯒ ꯆꯥꯕ ꯌꯥꯝ ꯍꯥꯎꯋꯦ꯫ ꯀꯪꯅ ꯆꯥꯕꯗꯤ ꯌꯥꯗꯦ, ꯌꯥꯔꯤꯗ ꯂꯣꯏ ꯅꯞꯄꯅꯦ꯫ ꯑꯗꯨꯒ ꯁꯤꯁꯦ ꯄꯥꯅ ꯆꯤꯡꯊꯣꯛꯑꯒ ꯑꯗꯨꯒ ꯇꯥꯎꯔꯒ ꯆꯥꯕꯁꯨ ꯌꯥꯎꯋꯦ꯫ ꯑꯗꯣ ꯁꯤ ꯃꯣꯏ ꯆꯤꯡꯃꯤ ꯃꯔꯣꯟꯗ ꯍꯥꯏꯗꯤ ꯁꯪꯕꯟ ꯍꯥꯏꯅ ꯀꯧꯕꯅꯦ꯫ ꯁꯤꯁꯦ ꯈꯪꯕ꯭ꯔꯥ, ꯑꯩ ꯉꯔꯥꯡ ꯂꯥꯛꯄꯗ ꯈꯪꯕ꯭ꯔꯥ, ꯆꯠꯂ ꯆꯥꯔꯒ ꯕ꯭ꯂꯣꯛ ꯅꯝꯁꯤꯔ ꯈꯜꯂꯝꯕꯅꯦꯕꯀꯣ꯫ ꯑꯗꯨꯒ ꯑꯃꯨꯛ ꯑꯩꯅ ꯈꯜꯂꯦ, ꯑꯁ, ꯑꯩꯈꯣꯏ ꯃꯅꯤꯄꯨꯔꯒꯤ ꯆꯥꯕꯒꯤ ꯕ꯭ꯂꯣꯒꯔ ꯃꯌꯥꯝ ꯂꯩ, ꯑꯗꯨꯈꯛꯅ ꯇꯦꯂꯦꯟ ꯂꯩꯕ ꯕ꯭ꯂꯣꯒꯔꯗꯤ ꯅꯠꯇꯕꯅꯤꯅ ꯆꯥꯕꯒꯤ ꯃꯇꯥꯡꯗ꯫ ꯑꯗꯨꯅ ꯑꯩꯗꯤ ꯆꯥꯕꯩꯗꯤ ꯅꯝꯃꯔꯣꯏ ꯈꯜꯂꯦ꯫ ꯑꯗꯣ ꯆꯥꯕꯩꯗꯤ ꯅꯝꯃꯔꯣꯏ, ꯑꯗꯣ ꯇꯦꯁꯀꯤ ꯃꯇꯥꯡ ꯈꯪꯅꯤꯡꯉꯒꯗꯤ ꯍꯪꯉꯛꯑꯣ꯫ ꯇꯦꯁꯇꯤ ꯑꯗꯨꯝ ꯑꯩꯒꯤ ꯃꯣꯠꯇꯗꯤ ꯍꯥꯎꯋꯦ, ꯆꯝꯃꯒ ꯑꯗꯨꯝ ꯍꯥꯎꯋꯦ꯫ ꯑꯗ ꯑꯣꯀꯦ, ꯂꯣꯏꯁꯤꯜꯂꯒꯦ ꯒꯥꯏꯁ꯫ ꯉꯥꯏꯈꯣ ꯒꯥꯏꯁ, ꯌꯥꯝ ꯅꯨꯡꯉꯥꯏꯕ ꯄꯥꯎ ꯑꯃꯒ ꯂꯩ꯫ ꯒꯥꯏꯁ, ꯇꯨ ꯑꯩꯒꯤ ꯎꯕ꯭ꯔꯥ, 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 ꯎꯕ꯭ꯔꯥ? ꯃꯝꯃꯦ, ꯃꯝꯃꯦ꯫ ꯌꯥꯝ ꯕ꯭ꯔꯥꯏꯠꯅꯦꯁ ꯑꯣꯏ꯫ ꯑꯣꯀꯦ꯫ ꯒꯥꯏꯁ, ꯇꯨ ꯑꯩꯒꯤ ꯀꯩꯅꯣ, ꯒꯨꯒꯜ ꯑꯦꯗꯁꯦꯟꯁꯀꯤ ꯃꯥꯒꯤ ꯄꯤꯟ ꯀꯣꯗ ꯂꯥꯛꯑꯦ꯫ ꯑꯗꯨꯒ ꯁꯤꯗ ꯑꯇꯣꯞꯄ ꯌꯨꯇꯨꯕꯔ ꯅꯠꯇ꯭ꯔꯒꯗꯤ ꯈꯪꯉꯔꯣꯏ, ꯌꯨꯇꯨꯕꯀꯤ ꯐꯤꯜꯗ ꯇꯥꯔꯛꯄ ꯃꯤꯁꯤꯡ ꯈꯪꯉꯅꯤ꯫ ꯁꯤ ꯌꯨꯇꯨꯕꯀꯤ ꯂꯥꯛꯄꯅꯦꯕ꯫ ꯑꯗꯣ ꯁꯤꯗ ꯑꯩꯉꯣꯟꯗ ꯐꯪꯕ ꯁ꯭ꯇ꯭ꯔꯒꯜ, ꯑꯗꯩ ꯀꯌꯥꯝ ꯀꯨꯏꯅ ꯂꯩꯔ ꯂꯥꯛꯑꯦ, ꯀꯃꯥꯏꯅ ꯇꯧ ꯐꯪꯉꯤ ꯈꯣꯠꯂꯦ ꯍꯥꯏꯕꯗꯣ, ꯑꯗꯨ ꯈꯪꯅꯤꯡꯉꯒꯗꯤ ꯑꯩꯒꯤ ꯀꯩꯅꯣꯗꯣ, ꯃꯅꯤꯄꯨꯔ ꯇ꯭ꯔꯤꯞꯇꯣ, ꯍꯥꯏꯗꯤ ꯇꯦꯛ ꯆꯦꯅꯦꯜꯗꯣ, ꯑꯗꯨꯗ ꯊꯥꯒꯠꯂꯛꯀꯦ ꯁꯣꯏꯗꯅ꯫ ꯍꯥꯏꯗꯤ ꯑꯗꯨꯒꯨꯝꯕꯅ ꯇꯦꯛꯀꯤ ꯃꯔꯤ ꯔꯤꯂꯦꯇꯤꯞ ꯂꯩꯕ ꯚꯤꯗꯤꯑꯣꯅꯤꯅ ꯁꯤꯗꯗꯤ ꯑꯩ ꯌꯥꯟꯖꯟꯅꯔꯔꯣꯏꯕ, ꯑꯗꯨꯗ ꯊꯥꯒꯠꯂꯛꯀꯦ꯫ ꯑꯗꯣ ꯈꯪꯅꯤꯡꯕ ꯂꯩ ꯇꯥꯔꯗꯤ ꯀꯃꯦꯟ ꯕꯣꯛꯁꯇ ꯍꯥꯏꯕꯤꯔꯝꯃꯣ, ꯁꯦꯝꯕꯤꯔꯣ, ꯅꯠꯇ꯭ꯔꯒ ꯑꯩꯒꯤ ꯋꯥꯆꯦꯞꯇ ꯑꯗꯨꯝ ꯍꯥꯏꯔꯛꯑꯁꯨ ꯌꯥꯅꯤꯀꯣ, ꯗꯤꯁꯀ꯭ꯔꯤꯞꯁꯟꯗ ꯑꯩ ꯋꯥꯆꯦꯞ ꯅꯝꯕꯔ ꯌꯥꯎꯕꯅꯦ, ꯑꯗꯨꯝ ꯍꯥꯏꯔꯝꯃꯣ꯫ ꯑꯗꯨꯒ ꯉꯁꯤꯒꯤ ꯑꯣꯏꯅꯗꯤ ꯃꯇꯥꯡꯁꯤꯗ ꯑꯩ ꯕ꯭ꯂꯣꯛ ꯑꯁꯦ ꯂꯣꯏꯁꯤꯟꯖꯔꯒꯦ꯫ ꯕꯥꯏ ꯕꯥꯏ, ꯁꯅꯥ ꯂꯩꯕꯥꯛ ꯀꯪꯂꯩꯄꯥꯛꯅ ꯌꯥꯏꯐꯔꯦ꯫ Good morning. Okay, guys. ꯀꯅꯥ ꯂꯥꯛꯑꯦ?